ꯃꯤꯑꯣꯏꯕꯒꯤ ꯍꯛꯆꯥꯡꯒꯤ ꯑꯦꯅꯥꯇꯣꯃꯤ ꯌꯥꯎꯅ ꯇꯣꯉꯥꯟ ꯇꯣꯉꯥꯟꯕ ꯕꯥꯏꯑꯣꯃꯦꯗꯤꯀꯦꯜ ꯋꯦꯁꯁꯤꯡ ꯆꯠꯅ ꯀꯥꯡꯂꯣꯟꯒꯤ ꯋꯥꯡꯃꯗ ꯖꯦꯅꯤꯝꯁꯇ ꯐꯨꯝꯖꯤꯟꯗꯨꯅ ꯊꯝꯂꯦ ꯍꯥꯏꯗꯨꯅ ꯄꯥꯎ ꯑꯅꯤꯔꯛ ꯐꯣꯡꯈ꯭ꯔꯕ ꯃꯇꯨꯡꯗ ꯉꯁꯤ ꯑꯁꯤ ꯌꯥꯝꯅ ꯁꯤꯡꯊꯥꯅꯤꯡꯉꯥꯏ ꯑꯣꯏꯕ ꯃꯑꯣꯡꯗ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯃꯦꯝꯕꯔ ꯁꯦꯀ꯭ꯔꯦꯇꯔꯤ ꯌꯥꯎꯅ ꯃꯍꯥꯛꯀꯤ ꯃꯤꯍꯨꯠ ꯀꯥꯡꯕꯨ ꯑꯃꯗꯤ ꯖꯦꯅꯤꯝꯁꯀꯤ ꯗꯥꯏꯔꯦꯛꯇꯔ ꯌꯥꯎꯅ ꯑꯄꯨꯟꯕ ꯇꯤꯝ ꯑꯃꯅ ꯉꯁꯤ ꯑꯁꯤ ꯁ꯭ꯄꯣꯠ ꯚꯤꯖꯤꯠ ꯇꯧꯔꯕ ꯃꯇꯨꯡꯗ ꯐꯨꯝꯖꯤꯟꯗꯨꯅ ꯆꯠꯅ ꯀꯥꯡꯂꯣꯟꯒꯤ ꯋꯥꯡꯃꯗ ꯊꯝꯂꯝꯂꯤꯕ ꯕꯥꯏꯑꯣꯃꯦꯗꯤꯀꯦꯜ ꯋꯦꯁꯁꯤꯡ ꯑꯗꯨ ꯀꯣꯊꯣꯛꯂꯕ ꯃꯇꯨꯡ ꯆꯠꯅ ꯀꯥꯡꯂꯣꯟ ꯆꯨꯝꯅ ꯃꯥꯒꯤ ꯃꯥꯒꯤ ꯃꯐꯝꯁꯤꯡꯗ ꯊꯝꯈꯤꯅꯕ ꯑꯃꯗꯤ ꯂꯣꯏꯁꯤꯟꯈꯤꯅꯕ ꯊꯕꯛ ꯉꯁꯤꯗꯒꯤ ꯍꯧꯅ ꯄꯥꯏꯈꯠꯄ ꯍꯧꯈ꯭ꯔꯦ꯫ ꯍꯤꯔꯝ ꯑꯁꯤꯒꯤ ꯃꯇꯥꯡꯗ ꯄꯥꯎꯗꯝ ꯑꯃ꯫ ꯑꯩꯅ ꯍꯧꯖꯤꯛ ꯂꯩꯖꯔꯤꯕ ꯃꯐꯝ ꯑꯁꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯔꯤꯕ Jawaharlal Nehru Institute of Medical Sciences, JNIMS ꯍꯥꯏꯔꯤꯕ ꯍꯣꯁꯄꯤꯇꯥꯜ ꯏꯟꯁꯇꯤꯇ꯭ꯌꯨꯠ ꯑꯗꯨꯒꯤ ꯃꯅꯨꯡꯗꯅꯦ ꯍꯥꯏꯇꯥꯔꯦ꯫ ꯑꯁꯤꯒꯤ ꯇꯥꯡ 4ꯗ ꯍꯥꯏꯔꯤꯕ ꯕꯥꯏꯑꯣꯃꯦꯗꯤꯀꯦꯜ ꯋꯦꯁꯁꯤꯡ ꯑꯁꯤ ꯃꯐꯝ ꯆꯥꯅ ꯊꯝꯗ꯭ꯔꯦ, ꯑꯗꯨꯒ ꯃꯁꯤ ꯐꯤꯠ 4ꯔꯣꯝꯇꯪꯃꯛ ꯐꯨꯝꯖꯤꯜꯂꯒ ꯍꯥꯏꯔꯤꯕ ꯃꯐꯝ ꯑꯁꯤꯗ ꯂꯩꯕꯥꯛ ꯆꯥꯏꯈꯥꯏꯔꯒ ꯊꯝꯕꯒꯤ ꯑꯩꯈꯣꯏ ꯈꯤꯇꯪ ꯆꯠꯅ ꯄꯊꯥꯞ ꯍꯥꯏꯇꯥꯔꯦ, ꯅꯤꯇꯤ ꯅꯤꯌꯝ ꯑꯃ ꯀꯥꯏꯕꯒꯤ ꯇꯥꯡꯀꯛ ꯑꯃ ꯂꯩꯔꯦ ꯍꯥꯏꯗꯅ ꯍꯥꯏꯈ꯭ꯔꯕ ꯃꯇꯨꯡꯗ, ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯃꯥꯏꯀꯩꯗꯒꯤ ꯍꯥꯏꯔꯤꯕ ꯅꯨꯃꯤꯠ ꯑꯗꯨꯒꯤ ꯅꯣꯡꯉꯥꯟꯕꯗ ꯍꯥꯏꯇꯥꯔꯦ, ꯖꯦꯅꯤꯝꯁꯇ ꯃꯈꯣꯏꯒꯤ ꯑꯣꯏꯕ ꯆꯞ ꯆꯥꯕ ꯊꯕꯛ ꯄꯥꯏꯈꯠꯂꯨ ꯍꯥꯏꯗꯅ ꯁꯣ ꯀꯣꯁ ꯅꯣꯇꯤꯁꯅꯆꯤꯡꯕ ꯊꯥꯕꯒꯤ ꯊꯕꯛ ꯆꯠꯊꯈ꯭ꯔꯦ꯫ ꯃꯗꯨ ꯆꯠꯊꯈ꯭ꯔꯕ ꯃꯇꯨꯡꯗ ꯑꯃꯨꯛ ꯉꯁꯤ ꯂꯩꯔꯦ꯫ ꯉꯁꯤꯁꯤꯒꯤ ꯃꯃꯥꯡ ꯅꯨꯃꯤꯠ ꯅꯤꯅꯤꯒꯤ ꯃꯃꯥꯡꯗ ꯍꯥꯏꯇꯥꯔꯦ, ꯍꯥꯏꯔꯤꯕ ꯁꯣ ꯀꯣꯁ ꯅꯣꯇꯤꯁ ꯑꯗꯨꯒꯤ ꯃꯇꯝ ꯂꯣꯏꯈ꯭ꯔꯦ꯫ ꯃꯗꯨꯗ ꯀꯔꯤ ꯑꯦꯛꯁꯟ ꯇꯧꯒꯗꯧꯔꯤꯕꯅꯣ ꯍꯧꯖꯤꯛ ꯐꯥꯎꯒꯤ ꯃꯃꯤ ꯎꯗꯦ ꯍꯥꯏꯗꯅ ꯑꯃꯨꯛꯁꯨ ꯄꯥꯎ ꯐꯣꯡꯈ꯭ꯔꯕ ꯃꯇꯨꯡꯗ ꯉꯁꯤ ꯍꯥꯏꯇꯥꯔꯦ, ꯉꯁꯤ ꯅꯨꯃꯤꯠ ꯑꯁꯤꯗ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯁꯦꯀ꯭ꯔꯦꯇꯔꯤ W Roshan ꯌꯥꯎꯅ ꯍꯥꯏꯔꯤꯕ ꯖꯦꯅꯤꯝꯁꯀꯤ ꯗꯥꯏꯔꯦꯛꯇꯔ ꯃꯁꯥ ꯌꯥꯎꯔꯒ ꯃꯐꯝ ꯑꯁꯤꯗ ꯍꯥꯏꯇꯥꯔꯦ ꯁ꯭ꯄꯣꯠ ꯚꯤꯖꯤꯠ ꯇꯧꯔꯦ꯫ ꯂꯣꯏꯅ ꯌꯦꯡꯁꯤꯜꯂꯕ ꯃꯇꯨꯡꯗ ꯍꯧꯖꯤꯛꯁꯤ ꯍꯥꯏꯔꯤꯕ ꯐꯨꯝꯖꯤꯜꯂꯝꯕ ꯕꯥꯏꯑꯣꯃꯦꯗꯤꯀꯦꯜ ꯑꯃꯗꯤ ꯇꯣꯉꯥꯟ ꯇꯣꯉꯥꯟꯕ ꯖꯦꯅꯦꯔꯦꯜꯒꯤ ꯑꯣꯏꯕ ꯍꯥꯏꯇꯥꯔꯦ ꯐꯠꯇ ꯍꯥꯎꯗꯤ ꯄꯠꯊ ꯄꯨꯝꯊꯔꯕꯁꯤꯡ ꯑꯗꯨ ꯍꯥꯏꯔꯤꯕ ꯐꯨꯝꯖꯤꯜꯂꯝꯕ ꯃꯐꯝ ꯑꯁꯤꯗꯒꯤ ꯍꯧꯖꯤꯛ ꯀꯣꯊꯣꯛꯄꯒꯤ ꯃꯃꯤ ꯑꯗꯨꯅꯤ꯫ ꯖꯦꯅꯤꯝꯁꯀꯤ ꯗꯥꯏꯔꯦꯛꯇꯔ ꯑꯃꯗꯤ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯁꯦꯀ꯭ꯔꯦꯇꯔꯤꯒꯤ ꯃꯤꯍꯨꯠꯁꯤꯡꯅ ꯌꯦꯡꯁꯤꯜꯂꯝꯕ ꯃꯇꯨꯡꯗ ꯍꯧꯖꯤꯛꯁꯦ ꯃꯈꯥ ꯇꯥꯅ ꯍꯥꯏꯔꯤꯕ ꯐꯨꯝꯖꯤꯜꯂꯝꯂꯤꯕ ꯑꯗꯨꯒꯨꯝꯂꯕ ꯕꯥꯏꯑꯣꯃꯦꯗꯤꯀꯦꯜ ꯋꯦꯁꯅꯆꯤꯡꯕ ꯐꯠꯇ ꯍꯥꯎꯗꯤ ꯄꯠꯊ ꯄꯨꯝꯊꯔꯕꯁꯤꯡ ꯑꯗꯨ ꯀꯣꯊꯣꯛꯂꯕ ꯃꯇꯨꯡꯗ ꯃꯐꯝ ꯆꯥꯅ ꯍꯥꯏꯇꯥꯔꯦ ꯏꯟꯁꯤꯅꯔꯦꯁꯟ ꯇꯧꯒꯗꯕꯗꯨꯅ ꯏꯟꯁꯤꯅꯔꯦꯁꯟ ꯇꯧꯕꯔꯣꯝꯗ, ꯑꯗꯨꯒ ꯑꯇꯩ ꯁꯣꯂꯤꯗꯅꯆꯤꯡꯕ ꯍꯥꯏꯇꯥꯔꯦ ꯁꯨꯝꯕ ꯋꯦꯁ ꯃꯌꯥꯝꯁꯤꯅ ꯃꯐꯝ ꯆꯥꯅ ꯆꯥꯅ ꯃꯥꯒꯤ ꯃꯥꯒꯤ ꯅꯤꯇꯤ ꯅꯤꯌꯝ ꯉꯥꯛꯅ ꯍꯥꯏꯇꯥꯔꯦ ꯑꯩꯈꯣꯏ ꯂꯣꯏꯁꯤꯟꯅꯕ ꯊꯕꯛ ꯆꯠꯊꯕꯒꯤ ꯃꯃꯤ ꯑꯗꯨ ꯄꯥꯏꯈꯠꯄꯗꯨ ꯉꯁꯤꯗꯒꯤ ꯍꯧꯔꯦ꯫ ꯑꯩꯈꯣꯏ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯃꯥꯏꯀꯩꯗꯒꯤ ꯆꯞ ꯆꯥꯕ ꯊꯕꯛ ꯄꯥꯏꯈꯠꯀꯗꯅꯤ ꯍꯥꯏꯕ ꯋꯥꯐꯝꯁꯨ, ꯋꯥꯐꯝ ꯊꯝꯕꯗ ꯅꯠꯇꯅ ꯍꯥꯏꯔꯤꯕ ꯖꯦꯅꯤꯝꯁ ꯈꯛ ꯅꯠꯇꯅ ꯇꯣꯉꯥꯟ ꯇꯣꯉꯥꯟꯕ ꯄ꯭ꯔꯥꯏꯚꯦꯠ ꯍꯣꯁꯄꯤꯇꯥꯜ ꯃꯌꯥꯝ ꯑꯃꯁꯨ ꯂꯩꯔꯤ꯫ ꯍꯥꯏꯔꯤꯕꯁꯤꯡ ꯑꯗꯨꯗꯁꯨ ꯆꯞ ꯆꯥꯅ ꯃꯁꯤꯒꯤ ꯅꯤꯇꯤ ꯅꯤꯌꯝꯁꯤꯡ ꯑꯁꯤ ꯉꯥꯛꯅ ꯆꯠꯂꯤꯕ꯭ꯔꯥ ꯆꯠꯇꯕ꯭ꯔꯥ ꯍꯥꯏꯕꯗꯨ ꯌꯦꯡꯁꯤꯟꯕ ꯍꯧꯔꯒꯅꯤ ꯍꯥꯏꯕ ꯑꯀꯟꯕ ꯋꯥꯐꯝ ꯃꯗꯨ ꯇꯧꯔꯝꯂꯒꯁꯨ ꯍꯥꯏꯇꯥꯔꯦ, ꯇꯣꯛꯀꯗꯧꯅꯤ ꯍꯥꯏꯕ ꯋꯥꯐꯝ ꯑꯩꯈꯣꯏ ꯁꯦꯀ꯭ꯔꯦꯇꯔꯤꯒꯤ ꯃꯥꯏꯀꯩꯗꯒꯤ ꯍꯥꯏꯇꯥꯔꯦ ꯐꯣꯡꯗꯣꯛꯑꯝꯕ ꯂꯩꯔꯦ꯫ ꯍꯧꯖꯤꯛꯀꯤ ꯍꯥꯟꯅ ꯐꯨꯝꯖꯤꯟꯈ꯭ꯔꯤꯕ ꯋꯦꯁꯁꯤꯡꯁꯦ ꯂꯣꯏꯅ ꯃꯁꯤ ꯂꯣꯏꯅꯃꯛ ꯂꯧꯊꯣꯛꯑꯅꯤ꯫ ꯂꯧꯊꯣꯛꯑ ꯃꯇꯨꯡꯗ ꯕꯥꯏꯑꯣꯃꯦꯗꯤꯀꯦꯜ ꯋꯦꯁ ꯌꯥꯎꯔꯝꯕꯁꯤꯡꯗꯣ ꯂꯣꯏꯅ ꯃꯗꯨ ꯃꯥꯒꯤ ꯃꯥꯒꯤ ꯃꯐꯝ ꯃꯐꯝ ꯆꯥꯕ ꯏꯟꯁꯤꯅꯔꯦꯠ ꯇꯧꯒꯗ꯭ꯔꯥ ꯅꯠꯇ꯭ꯔꯒ ꯇ꯭ꯔꯤꯠꯃꯦꯟ ꯇꯧꯒꯗ꯭ꯔꯥ ꯍꯥꯏꯗꯣ ꯇꯧꯔꯅꯤꯀꯣ꯫ ꯑꯗꯣ ꯖꯦꯅꯔꯦꯜ ꯋꯦꯁ ꯑꯦꯟ ꯖꯦꯅꯔꯦꯜ ꯋꯦꯁꯀꯤ ꯀꯩꯅꯣꯗ ꯑꯗꯨꯝ ꯁ꯭ꯇ꯭ꯔꯤꯝꯗ ꯆꯠꯍꯟꯈ꯭ꯔꯒꯅꯤ꯫ ꯖꯦꯅꯤꯝꯁꯀ ꯑꯩꯈꯣꯏꯒ ꯍꯧꯖꯤꯛ ꯌꯥꯅꯔꯤꯁꯦ, ꯃꯦꯗꯥꯝ ꯍꯣꯏꯅ ꯀꯃꯤꯠꯃꯦꯟ ꯄꯤꯕꯤꯔꯤꯁꯦ꯫ ꯑꯗꯨ ꯃꯇꯨꯡꯗ ꯍꯧꯖꯤꯛꯀꯤ ꯁꯤꯒꯤ ꯑꯦꯔꯤꯌꯥꯁꯤ ꯂꯣꯏꯅ ꯀꯣꯊꯣꯛꯑ ꯃꯇꯨꯡꯗ ꯑꯩꯈꯣꯏꯅ ꯂꯥꯏꯝ ꯆꯥꯏꯁꯤꯜꯂꯒ, ꯑꯗꯨꯒ ꯑꯩꯈꯣꯏꯅ ꯑꯃꯨꯛ ꯃꯁꯤ ꯃꯣꯏꯅ ꯀꯩꯅꯣ ꯇꯧꯕ, ꯐꯨꯝꯖꯤꯟꯕꯗ ꯌꯥꯅꯔꯦ꯫ ꯑꯗꯨꯒ ꯃꯈꯥ ꯇꯥꯅ ꯑꯩꯈꯣꯏꯒꯤ ꯖꯦꯅꯤꯝꯁꯀꯤ ꯑꯩꯈꯣꯏꯒꯤ ꯏꯟꯁꯤꯅꯔꯦꯇꯔ ꯐꯦꯁꯤꯂꯤꯇꯤ, ꯑꯗꯒꯤ ꯑꯩꯈꯣꯏꯒꯤ ꯁꯦꯒ꯭ꯔꯤꯒꯦꯁꯟ ꯇꯧꯔꯤꯕ ꯃꯌꯥꯝ, ꯑꯗꯒꯤ ꯑꯩꯈꯣꯏ ETP ꯃꯌꯥꯝꯁꯦ, ꯃꯁꯤ ꯆꯥꯡ ꯅꯥꯏꯅ ꯐꯪꯁꯅꯦꯜ ꯑꯣꯏꯅ ꯌꯥꯝꯅ ꯇꯤꯞ ꯇꯣꯞꯇ ꯊꯝꯕꯁꯦ, ꯃꯁꯤꯗꯁꯨ ꯑꯩꯈꯣꯏ ꯌꯥꯅꯔꯦ꯫ ꯑꯣꯖꯥ, ꯑꯗꯨꯒ ꯁꯤꯒꯤ ꯖꯦꯅꯤꯝꯁꯀꯤꯁꯤꯅ ꯃꯌꯥꯝ ꯈꯪꯅꯔꯦ ꯍꯥꯏꯇꯥꯔꯦ꯫ ꯑꯗꯨꯅ ꯏꯟꯁꯇꯤꯇ꯭ꯌꯨꯠ, ꯍꯣꯁꯄꯤꯇꯥꯜ ꯃꯌꯥꯝ ꯑꯃꯁꯨ ꯂꯩ ꯍꯥꯏꯇꯥꯔꯦ꯫ ꯁꯤꯗ ꯑꯩꯈꯣꯏꯅ ꯈꯪꯗꯕ ꯃꯌꯥꯝꯁꯨ ꯂꯩꯔꯝꯒꯅꯤ꯫ ꯑꯗꯣ ꯁꯤꯗꯩꯗ ꯑꯩꯈꯣꯏ ꯆꯦꯛ ꯆꯠꯄ ꯅꯠꯇ꯭ꯔꯒꯅ ꯀꯔꯤ ꯀꯔꯤ ꯈꯨꯗꯣꯡꯆꯥꯗꯕ ꯇꯧꯔꯤ ꯈꯣꯠꯂꯤ ꯃꯑꯣꯡ ꯃꯁꯤ ꯑꯩꯈꯣꯏ ꯌꯥꯝ ꯆꯥꯡ ꯅꯥꯏꯅ ꯗ꯭ꯔꯥꯏꯚꯁꯦ ꯑꯃꯨꯛ ꯍꯟꯅ ꯆꯠꯊꯔꯅꯤꯀꯣ꯫ ꯍꯥꯟꯅꯁꯨ ꯆꯠꯊꯗꯨꯅ ꯂꯥꯛꯏꯀꯣ, ꯑꯃꯨꯛ ꯍꯟꯅ ꯆꯠꯊꯔꯅꯤ꯫ ꯁꯤꯁꯨ ꯑꯩꯈꯣꯏꯁꯨ ꯑꯩꯈꯣꯏꯒꯤ ꯀꯩꯅꯣ ꯍꯥꯏꯒꯗ꯭ꯔꯥ, ꯌꯦꯡꯍꯧꯗ꯭ꯔꯦꯀꯣ꯫ ꯑꯇꯩ ꯑꯇꯩꯒꯤ ꯕꯥꯏꯑꯣꯃꯦꯗꯤꯀꯦꯜ ꯋꯦꯁ ꯑꯩꯈꯣꯏꯒꯤ ꯂꯩꯔꯤꯕ ꯃꯌꯥꯝꯁꯦ, ꯁꯤꯁꯨ ꯑꯩꯈꯣꯏ ꯑꯗꯨꯝ ꯗ꯭ꯔꯥꯏꯚ ꯆꯠꯊꯒꯅꯤ꯫ ꯑꯗꯣ ꯑꯩꯈꯣꯏ ꯍꯧꯖꯤꯛꯁꯤ ꯁ꯭ꯇꯥꯐꯁꯦ ꯈꯤꯇꯪ ꯋꯥꯠꯄꯀꯣ, ꯑꯗꯨꯒꯤ ꯑꯩꯈꯣꯏꯅ ꯍꯧꯖꯤꯛ ꯄ꯭ꯂꯥꯁꯇꯤꯛ ꯗ꯭ꯔꯥꯏꯚꯁꯨ ꯆꯠꯊꯔꯤꯀꯣ꯫ ꯄ꯭ꯂꯥꯁꯇꯤꯛ ꯗ꯭ꯔꯥꯏꯚꯁꯦ ꯆꯠꯊꯕꯁꯤ ꯑꯗꯨꯝ ꯃꯁꯤꯒ ꯂꯣꯏ ꯂꯣꯏꯅꯅ ꯕꯥꯏꯑꯣꯃꯦꯗꯤꯀꯦꯜ ꯋꯦꯁꯀꯤ ꯗ꯭ꯔꯥꯏꯚꯁꯨ ꯆꯠꯊꯔꯒꯅꯤ꯫ ꯃꯌꯥꯝꯗ ꯈꯤꯇꯪ ꯑꯦꯋꯦꯌꯔ ꯑꯣꯏꯅꯕ ꯍꯥꯏꯇꯥꯔꯦ, ꯑꯇꯣꯞꯄ ꯄ꯭ꯔꯥꯏꯚꯦꯠ ꯍꯣꯁꯄꯤꯇꯥꯜ ꯅꯠꯇꯅ ꯏꯟꯁꯇꯤꯇ꯭ꯌꯨꯠꯁꯤꯡꯅ ꯍꯥꯏꯇꯥꯔꯦ, ꯁꯨꯃꯥꯏꯅ ꯇꯧꯔꯝ ꯇꯥꯔꯒꯗꯤ ꯀꯔꯤ ꯀꯔꯤ ꯃꯈꯣꯏ ꯃꯊꯛꯇ ꯄꯦꯅꯥꯜꯇꯤꯒꯨꯝꯕ, ꯑꯦꯛꯁꯟꯒꯨꯝꯕ ꯂꯧꯕ ꯌꯥꯏ? ꯃꯁꯤꯒꯨꯝꯕꯁꯤ ꯌꯥꯔꯤꯕꯃꯈꯩꯗꯤ ꯑꯩꯈꯣꯏꯒꯤ ꯕꯥꯏꯑꯣꯃꯦꯗꯤꯀꯦꯜ ꯋꯦꯁ ꯃꯦꯅꯦꯖꯃꯦꯟ ꯔꯨꯜꯁ 2016 ꯀꯣ, ꯇꯥꯏꯝ ꯇꯨ ꯇꯥꯏꯝ ꯑꯦꯃꯦꯟꯃꯦꯟ ꯇꯧꯕ ꯑꯃ ꯂꯩ꯫ ꯃꯁꯤꯒꯤ ꯔꯨꯜꯁꯤ ꯆꯠꯅꯒꯗꯧꯕꯅꯤꯀꯣ꯫ ꯑꯩꯈꯣꯏꯅꯁꯨ ꯑꯦꯅꯤ ꯇꯥꯏꯞ ꯑꯣꯐ ꯍꯣꯁꯄꯤꯇꯥꯜ ꯑꯃ ꯐꯪꯁꯟ ꯇꯧꯕ, ꯑꯣꯄꯔꯦꯠ ꯇꯧꯕ ꯍꯥꯏꯁꯦ ꯑꯩꯈꯣꯏꯒꯤ ꯑꯣꯊꯣꯔꯥꯏꯖꯦꯁꯟ ꯑꯃꯗꯤ ꯀꯟꯁꯦꯟ ꯌꯥꯎꯗꯕ ꯌꯥꯗꯦꯀꯣ꯫ ꯑꯗꯨꯅ ꯃꯈꯣꯏꯁꯤꯡꯁꯤ ꯑꯩꯈꯣꯏꯅ ꯁꯤ ꯑꯣꯊꯣꯔꯥꯏꯖꯦꯁꯟ ꯑꯃꯗꯤ ꯀꯟꯁꯦꯟ ꯄꯤꯕ ꯃꯇꯝꯗ ꯑꯩꯈꯣꯏ ꯁꯨꯝꯕ ꯒꯥꯏꯗꯂꯥꯏꯟꯁꯤꯡꯁꯦ ꯂꯣꯏꯅ ꯄꯤꯕꯅꯤꯀꯣ꯫ ꯑꯗꯣ ꯁꯨꯃꯥꯏꯅ ꯅꯤꯌꯣꯝꯁꯤ ꯏꯜꯂꯝꯗꯕꯁꯤꯡꯁꯦ, ꯃꯁꯤꯗꯤ ꯑꯗꯨꯝ ꯑꯩꯈꯣꯏꯒꯤ ꯄꯦꯅꯦꯜ ꯄ꯭ꯔꯣꯕꯤꯖꯟꯁ ꯂꯩꯀꯣ꯫ ꯑꯗꯨꯒ ꯃꯈꯣꯏꯗ ꯁꯦꯝꯗꯣꯛꯅꯕꯒꯤ ꯇꯥꯟꯖꯥ ꯄꯤꯕꯒꯤ ꯁ꯭ꯀꯣꯞꯁꯨ ꯑꯗꯨꯝ ꯂꯩꯀꯣ꯫ ꯑꯗꯨ ꯃꯁꯤ ꯑꯩꯈꯣꯏꯅꯁꯨ ꯗ꯭ꯔꯥꯏꯚꯁꯤ ꯑꯗꯨꯝ ꯆꯠꯊꯔꯒ ꯀꯔꯤ ꯀꯔꯤ ꯇꯧꯔꯤꯒꯦ ꯃꯌꯥꯝꯒꯤꯁꯨ ꯑꯗꯨꯝ ꯌꯦꯡꯁꯤꯟꯖꯒꯦ꯫ ꯖꯦꯅꯤꯝꯁꯀꯤ ꯗꯥꯏꯔꯦꯛꯇꯔꯒꯤ ꯃꯥꯏꯀꯩꯗꯒꯤꯁꯨ ꯍꯥꯏꯔꯤꯕ ꯆꯠꯊꯔꯝꯂꯤꯕ ꯊꯧꯑꯣꯡꯁꯤ ꯀꯣꯊꯣꯛꯑꯒ ꯃꯗꯨ ꯃꯈꯣꯏꯒꯤ ꯃꯥꯏꯀꯩꯗꯒꯤ ꯆꯞ ꯆꯥꯕ ꯇꯧꯐꯝ ꯊꯣꯛꯄ ꯅꯤꯇꯤ ꯅꯤꯌꯝ ꯆꯨꯝꯅ ꯍꯥꯏꯇꯥꯔꯦ, ꯆꯠꯅ ꯀꯥꯡꯂꯣꯟ ꯆꯨꯝꯅ ꯃꯈꯣꯏ ꯊꯕꯛꯇꯨ ꯄꯥꯏꯈꯠꯂꯒꯅꯤ꯫ ꯃꯗꯨꯒꯤ ꯀꯃꯤꯠꯃꯦꯟꯗꯨꯃ ꯆꯞ ꯆꯥꯅ ꯄꯤꯕꯗ ꯅꯠꯇꯅ ꯃꯗꯨ ꯄꯥꯏꯈꯠꯄ ꯍꯧꯔꯦ ꯍꯥꯏꯗꯅ ꯖꯦꯅꯤꯝꯁꯀꯤ ꯗꯥꯏꯔꯦꯛꯇꯔ ꯃꯁꯥꯁꯨ ꯂꯥꯛꯑꯒ ꯐꯣꯡꯗꯣꯛꯂꯝꯂꯦ꯫ ꯃꯦꯗꯤꯀꯦꯜ ꯋꯦꯁꯇꯨꯅ ꯏꯟꯁꯤꯅꯔꯦꯇꯔꯗ, ꯖꯦꯅꯔꯦꯜ ꯋꯦꯁꯅ ꯑꯩꯈꯣꯏꯅ ꯃꯗꯨꯒꯤ ꯍꯨꯟꯗꯣꯛꯄ ꯌꯥꯕ ꯖꯒꯥꯗ ꯇꯧꯅꯅꯕ ꯍꯥꯏꯅ ꯇꯧꯕꯁꯤꯗ ꯑꯩꯈꯣꯏ ꯄ꯭ꯔꯣꯕ꯭ꯂꯦꯝ ꯈꯔ ꯊꯦꯡꯅꯈ꯭ꯔꯦ꯫ ꯄ꯭ꯔꯣꯕ꯭ꯂꯦꯝ ꯊꯦꯡꯅꯔꯤꯁꯤ ꯖꯦꯅꯔꯦꯜ ꯋꯦꯁꯁꯤ ꯍꯨꯟꯗꯣꯛꯄꯒꯤ ꯀꯩꯅꯣꯁꯤ ꯐꯖꯅ ꯂꯩꯔꯝꯗꯕꯅ ꯃꯔꯝ ꯑꯣꯏꯗꯅ ꯖꯦꯅꯔꯦꯜ ꯋꯦꯁꯁꯤ ꯑꯩꯈꯣꯏꯅ ꯃꯐꯝ ꯑꯃꯗ ꯄꯩꯁꯜꯂꯒ ꯂꯩꯕꯥꯛꯅ ꯈꯨꯝꯖꯤꯜꯂꯒ ꯊꯝꯈꯤꯕꯅꯦꯕ꯫ ꯑꯗ ꯖꯦꯅꯔꯦꯜ ꯋꯦꯁ ꯃꯔꯛꯁꯤꯗꯩꯗ ꯕꯦꯒ ꯌꯥꯎꯔꯝꯕ ꯈꯣꯠꯂꯝꯕ, ꯌꯦꯜꯂꯣ ꯀꯂꯔꯒꯤ ꯕꯦꯒ ꯌꯥꯎꯔꯝꯕ, ꯔꯦꯗꯀꯤ ꯌꯥꯎꯔꯝꯕꯁꯦ ꯑꯩꯈꯣꯏꯒꯤ ꯁꯥꯏꯠꯇꯒꯤꯁꯨ ꯐꯟꯒꯤ ꯀ꯭ꯔꯟꯆ ꯈꯔ ꯂꯩꯕꯗꯒꯤ ꯒ꯭ꯔꯤꯟ ꯕꯦꯒꯁꯤ ꯂꯣꯏꯁꯤꯜꯂꯛꯄꯗꯒꯤ ꯂꯧꯕ ꯉꯝꯍꯧꯗꯕꯁꯨ ꯂꯩꯔꯦ꯫ ꯑꯗꯒꯤ ꯁꯦꯒ꯭ꯔꯤꯒꯦꯁꯟꯒꯤ ꯂꯦꯕꯦꯜꯗ ꯑꯩꯈꯣꯏꯒꯤ ꯑꯣꯏꯅ ꯍꯥꯏꯇꯥꯔꯦ, ꯑꯩꯈꯣꯏ ꯏꯁꯥꯒꯤ ꯑꯁꯣꯏꯕꯗꯒꯤ ꯁꯦꯒ꯭ꯔꯤꯒꯦꯁꯟ ꯐꯖꯅ ꯇꯧꯍꯧꯗꯕꯒꯤ ꯄ꯭ꯔꯣꯕ꯭ꯂꯦꯝ ꯑꯃꯁꯨ ꯂꯩꯈ꯭ꯔꯦ꯫ ꯍꯧꯖꯤꯛꯇꯤ ꯃꯗꯨ ꯄꯨꯝꯅꯃꯛꯇꯨ ꯂꯣꯏꯅ ꯁ꯭ꯇ꯭ꯔꯤꯝꯂꯥꯏꯟ ꯇꯧꯔꯒ ꯃꯌꯥꯝꯗꯁꯨ ꯁꯣꯛꯇꯅꯕ, ꯑꯗꯒꯤ ꯐꯖꯅ ꯑꯩꯈꯣꯏꯁꯨ ꯐꯨꯜꯂꯤ ꯐꯪꯁꯟ ꯇꯧꯅꯅꯕ ꯍꯥꯏꯅ ꯖꯦꯅꯤꯝꯁꯀꯤ ꯁꯥꯏꯠꯇꯒꯤꯁꯨ ꯑꯩꯈꯣꯏ ꯌꯥꯝ ꯀꯟꯅ ꯍꯣꯠꯅꯔꯦ꯫ ꯑꯩꯈꯣꯏꯅ ꯍꯧꯖꯤꯛ ꯎꯔꯤꯕꯁꯤꯅ ꯍꯥꯟꯅ ꯑꯩꯈꯣꯏꯒꯤ ꯄꯩꯈꯠꯂꯛꯄ, ꯑꯁꯣꯝꯗ ꯊꯥꯗꯣꯛꯄ ꯉꯝꯗ꯭ꯔꯤꯉꯩꯒꯤ ꯃꯃꯥꯡꯗ ꯄꯩꯁꯤꯜꯂꯒ ꯂꯩꯔꯝꯕ ꯃꯌꯥꯝꯗꯨ ꯂꯩꯕꯥꯛꯅ ꯈꯨꯝꯖꯤꯟꯈꯤꯕꯗꯣ ꯑꯗꯨ ꯈꯣꯀꯠꯂꯒ ꯑꯃꯨꯛ ꯈꯥꯏꯗꯣꯛꯑꯒ ꯃꯥꯏ ꯃꯥꯏ ꯃꯐꯝꯗ ꯊꯥꯅꯅꯕꯒꯤ ꯀꯩꯅꯣꯅꯦꯕ꯫ ꯑꯗꯨꯕꯨ ꯅꯍꯥꯟ ꯇꯥꯡ 5, 6, 4, 5 ꯁ꯭ꯋꯥꯏꯗꯒꯤꯗꯤ ꯑꯩꯈꯣꯏ ꯃꯥꯒꯤ ꯃꯥꯒꯤ ꯁꯦꯒ꯭ꯔꯤꯒꯦꯠ ꯇꯧꯐꯝ ꯊꯣꯛꯄ ꯃꯐꯝꯗꯨꯗ ꯁꯦꯒ꯭ꯔꯤꯒꯦꯠ ꯇꯧꯔꯛꯑꯒ ꯖꯦꯅꯔꯦꯜ ꯋꯦꯁꯅ ꯑꯩꯈꯣꯏ ꯁꯤꯗ ꯎꯔꯤꯕ ꯇꯦꯝꯄꯔꯔꯤ ꯁꯦꯠꯁꯤꯗ ꯊꯝꯃꯒ, ꯑꯗꯨꯒ NGOꯅ ꯂꯧꯊꯣꯛꯑꯒ ꯂꯝꯗꯦꯡ ꯈꯨꯅꯧ ꯌꯧꯅꯅꯕꯁꯤ ꯇꯧꯔꯦ꯫ ꯑꯗꯨꯒ ꯑꯗꯨ ꯇꯧꯗ꯭ꯔꯤꯉꯩ ꯃꯃꯥꯡꯗꯁꯨ ꯀꯩꯅꯣ ꯃꯅꯨꯡꯗ ꯖꯦꯅꯔꯦꯜ ꯋꯦꯁꯅꯤ ꯍꯥꯏꯕ ꯒ꯭ꯔꯤꯟ ꯕꯦꯒꯁꯤꯒꯤ ꯃꯅꯨꯡꯗ ꯑꯇꯩ ꯑꯇꯩ ꯄꯣꯠ ꯌꯥꯎꯔꯝꯗꯅꯕꯁꯨ ꯑꯩꯈꯣꯏ ꯆꯦꯛ ꯌꯥꯝ ꯀꯟꯅ ꯇꯧꯔꯦ꯫ ꯑꯩꯈꯣꯏ ꯁ꯭ꯇꯥꯐ ꯏꯟꯚꯣꯜꯚ ꯇꯧꯕ ꯈꯨꯗꯤꯡꯃꯛꯇꯁꯨ ꯁ꯭ꯇ꯭ꯔꯤꯛ ꯋꯥꯔꯅꯤꯡ ꯄꯤꯗꯅ ꯈꯣꯠꯇꯅ ꯇꯧꯔꯦ꯫ ꯑꯗꯒꯤ ꯑꯇꯩꯁꯤꯡꯗꯨꯅ ꯏꯟꯁꯤꯅꯦꯔꯦꯇꯔꯗ, ꯏꯟꯁꯤꯅꯦꯔꯦꯇꯔꯁꯤꯃꯗꯤ ꯑꯩꯅ ꯈꯪꯕꯗ ꯖꯦꯅꯤꯝꯁꯀꯤ ꯀꯣꯂꯦꯖ ꯍꯦꯛ ꯍꯧꯔꯛꯄꯗꯒꯤꯗꯤ, ꯑꯥꯔꯖꯨꯟꯅꯗꯤ ꯍꯦꯟꯅ ꯈꯪꯉꯝꯒꯅꯤ, ꯑꯩꯈꯣꯏꯒꯤ ꯇꯦꯛꯅꯤꯀꯦꯜ ꯁꯨꯄꯔꯚꯥꯏꯖꯔꯅ꯫ ꯏꯟꯁꯤꯅꯦꯔꯦꯇꯔꯁꯤꯗꯤ ꯑꯗꯨꯝ ꯐꯪꯁꯟ ꯇꯧꯔꯒ ꯑꯗꯨꯝ ꯂꯥꯛꯏꯕ꯫ ꯃꯔꯛꯇ ꯂꯦꯞꯄ ꯈꯣꯠꯄ ꯌꯥꯎꯔꯝꯒꯗ꯭ꯔꯥ, ꯑꯩ ꯌꯥꯝ ꯀꯟꯅ ꯀꯩꯅꯣ ꯂꯩꯇ꯭ꯔꯦ꯫ ꯑꯩꯈꯣꯏ ꯂꯣꯒꯕꯨꯛ ꯑꯃꯁꯨ ꯃꯦꯟꯇꯦꯟ ꯇꯧꯕꯅꯤ, ꯑꯗꯨꯗꯁꯨ ꯌꯦꯡꯉꯒ ꯑꯗꯨꯝ ꯈꯪꯒꯅꯤ꯫ ꯁꯤꯗ ꯎꯔꯤꯕ ꯄꯣꯠꯁꯤꯅ ꯍꯥꯟꯅꯒꯤ ꯑꯩꯈꯣꯏꯅ ꯍꯨꯟꯗꯣꯛꯐꯝ ꯂꯩꯇꯕꯒꯤ ꯄ꯭ꯔꯣꯕ꯭ꯂꯦꯝ ꯐꯦꯁ ꯇꯧꯔꯤꯉꯩꯒꯤ ꯁꯤꯅꯥꯔꯤꯑꯣꯗꯨꯅꯦꯕ꯫ ꯁꯤꯁꯤꯅꯦ ꯑꯩꯈꯣꯏꯅ ꯌꯥꯝ ꯀꯟꯅ ꯋꯥꯔ ꯐꯨꯇꯤꯡꯗ ꯇꯧꯔꯒ ꯁꯤ ꯈꯣꯀꯠ ꯈꯣꯀꯠꯂꯒ ꯈꯥꯏꯗꯣꯛ ꯈꯥꯏꯗꯣꯛꯑꯒ ꯃꯥꯏ ꯃꯥꯏ ꯃꯐꯝꯗ ꯊꯥꯗꯣꯛꯈꯤꯅꯕ ꯍꯣꯠꯅꯔꯤꯁꯦ꯫ ꯑꯗꯨꯒ ꯍꯧꯖꯤꯛ ꯍꯧꯖꯤꯛꯀꯤ ꯑꯣꯏꯅ ꯊꯣꯛꯂꯛꯏꯕ, ꯉꯁꯤꯁꯨ ꯊꯣꯛꯂꯛꯀꯅꯤ, ꯍꯌꯦꯡꯁꯨ ꯊꯣꯛꯂꯛꯀꯅꯤ, ꯍꯪꯆꯤꯠꯁꯨ ꯊꯣꯛꯂꯛꯀꯅꯤ, ꯑꯗꯨꯒꯤ ꯄꯣꯠꯇꯨꯗꯤ ꯑꯩꯈꯣꯏ ꯅꯤꯌꯣꯝꯒꯤ ꯃꯇꯨꯡ ꯏꯟꯅ ꯇꯧꯅꯅꯕ ꯁꯤꯗ ꯁꯦꯠꯇ ꯀꯂꯦꯛ ꯇꯧꯔ ꯊꯝꯃꯅꯤ, ꯕꯥꯏꯑꯣꯃꯦꯗꯤꯀꯦꯜꯅ ꯏꯟꯁꯤꯅꯦꯔꯦꯇꯔꯗ ꯊꯥꯖꯤꯜꯂꯅꯤ, ꯑꯗꯨꯗꯤ ꯑꯩꯈꯣꯏ ꯇꯧꯔꯦ ꯍꯧꯖꯤꯛ꯫ ꯑꯗꯨꯗꯤ ꯆꯞ ꯆꯥꯅ ꯐꯣꯂꯣ ꯇꯧꯔꯦ꯫ ꯇꯧꯐꯝ ꯂꯩꯇꯕ ꯍꯥꯏꯒꯗ꯭ꯔꯥ, ꯇꯧꯐꯝ ꯈꯪꯗꯕꯗꯒꯤ ꯇꯧꯈꯤꯕ ꯄꯥꯏꯔꯛ ꯄꯥꯏꯊꯨꯒꯤ ꯀꯩꯅꯣ ꯇꯥꯔꯦ ꯁꯤꯅ꯫ ꯁꯤꯁꯨ ꯑꯩꯈꯣꯏ ꯔꯦꯛꯇꯤꯐꯥꯏ ꯇꯧꯅꯅꯕ ꯇꯧꯔꯅꯤ꯫ ꯑꯗꯨꯅ ꯃꯐꯝ ꯑꯁꯤꯗꯩꯗ ꯐꯨꯝꯂꯝꯂꯤꯕꯁꯤꯡ ꯑꯗꯨ ꯀꯣꯊꯣꯛꯄ ꯍꯧꯔꯦ, ꯑꯗꯨꯒ ꯏꯟꯁꯤꯅꯔꯦꯁꯟ ꯍꯥꯏꯇꯥꯔꯦ, ꯄ꯭ꯂꯥꯟ ꯍꯥꯏꯔꯤꯕ ꯃꯐꯝꯗꯨꯁꯨ ꯑꯩꯈꯣꯏꯒꯤ ꯃꯅꯤꯄꯨꯔ ꯄꯣꯂꯨꯁꯟ ꯀꯟꯇ꯭ꯔꯣꯜ ꯕꯣꯔꯗ ꯌꯥꯎꯅ ꯑꯩꯈꯣꯏ ꯄꯥꯎꯃꯤ ꯆꯪꯉꯒ ꯌꯦꯡꯃꯤꯟꯅꯔꯨꯔꯦ꯫ ꯃꯗꯨꯁꯨ ꯃꯈꯣꯏ ꯃꯊꯧ ꯇꯧꯕ ꯅꯤꯡꯊꯤꯅ ꯑꯗꯨꯃꯛ ꯍꯥꯏꯇꯥꯔꯦ꯫ ꯍꯧꯖꯤꯛ ꯐꯥꯎꯒꯤ ꯑꯣꯏꯅꯗꯤ ꯍꯥꯏꯔꯤꯕ ꯐꯤꯕꯝ ꯑꯁꯤ ꯂꯩꯔꯦ꯫ ꯃꯁꯤ ꯃꯈꯥ ꯇꯥꯅ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯃꯥꯏꯀꯩꯗꯒꯤꯁꯨ ꯃꯤꯠꯌꯦꯡ ꯆꯪꯂꯛꯄꯒ ꯂꯣꯏꯅꯅ ꯖꯦꯅꯤꯝꯁ ꯗꯥꯏꯔꯦꯛꯇꯔ ꯃꯁꯥꯁꯨ ꯁ꯭ꯄꯣꯠ ꯚꯤꯖꯤꯠ ꯂꯥꯛꯄꯗꯒꯤ ꯄꯨꯟꯅ ꯇꯨꯅꯅ ꯍꯥꯏꯇꯥꯔꯦ ꯊꯕꯛꯁꯦ ꯄꯥꯏꯈꯠꯄꯗꯒꯤ ꯍꯧꯖꯤꯛꯁꯦ ꯊꯕꯛ ꯈꯔ ꯄꯥꯏꯈꯠꯄꯒꯤ ꯏꯐꯦꯛꯇꯤꯞ ꯔꯤꯖꯟ ꯍꯥꯏꯇꯥꯔꯦ ꯄꯥꯏꯈꯠꯂꯛꯄꯒꯤ ꯃꯃꯤꯗꯨꯗꯤ ꯇꯥꯔꯦ꯫ ꯑꯗꯣ ꯃꯁꯤꯁꯤ ꯃꯄꯨꯡ ꯐꯥꯅ ꯄꯥꯏꯈꯠꯄꯔꯥ ꯅꯠꯇ꯭ꯔꯒꯅ ꯄꯥꯏꯈꯠꯇꯕ꯭ꯔꯥ ꯍꯥꯏꯕꯗꯨꯁꯨ ꯃꯈꯥ ꯇꯥꯅ ꯃꯌꯥꯝꯗ ꯄꯥꯎꯗꯝꯅꯕ ꯊꯕꯛ ꯑꯗꯨ ꯆꯞ ꯆꯥꯅ ꯄꯥꯏꯈꯠꯆꯒꯦ꯫ ꯌꯥꯎꯔꯝꯕꯅꯦꯕꯀꯣ꯫ ꯍꯣꯏ꯫ ꯑꯗꯨꯒꯤꯗꯤ ꯑꯩꯈꯣꯏꯅ JCBꯅꯅꯦ ꯇꯧꯔꯒ ꯍꯧꯖꯤꯛ ꯍꯧꯔꯤꯕ꯫ ꯉꯔꯥꯡꯗꯩꯁꯨ ꯐꯅꯌꯥꯝ ꯁ꯭ꯋꯥꯏꯒꯤ ꯑꯦꯔꯤꯌꯥ ꯀꯩꯅꯣꯁꯦ ꯁꯤ ꯀꯩꯅꯣ ꯇꯧꯔ ꯂꯣꯏꯔꯒ ꯑꯃꯨꯛ ꯉꯁꯤꯁꯨ ꯇꯧꯏ꯫ ꯑꯗꯨ ꯍꯧꯖꯤꯛ JCB ꯂꯥꯛꯏꯁꯦ ꯍꯧꯖꯤꯛ ꯃꯌꯥꯝ ꯁꯤ ꯀꯩꯅꯣ ꯇꯧꯔꯒ ꯈꯤꯇꯪ ꯏꯪꯊꯔꯀꯥꯟꯗ ꯈꯣꯠꯇꯣꯛꯑꯒ ꯃꯆꯤꯠ ꯃꯆꯤꯠ ꯈꯣꯠꯇꯣꯛ ꯈꯔ ꯊꯕꯛꯇꯤ ꯈꯔ ꯌꯥꯝꯃꯅꯤ꯫ ꯑꯗꯣ ꯁꯤ ꯇꯥꯏꯝ ꯀꯟꯖꯨꯃꯤꯡ ꯑꯣꯏꯕꯅꯤꯅ ꯁꯤꯒꯤ ꯃꯅꯨꯡꯁꯤꯗ ꯁꯤꯗꯩꯁꯤꯗ ꯍꯥꯞꯈ꯭ꯔꯦ꯫ ꯋꯥꯆꯦꯞꯇ ꯁꯥꯔꯒꯤ ꯍꯣꯔꯦꯟ ꯋꯥꯆꯦꯞꯇ ꯀꯥꯞꯄ꯫ ꯐꯪꯁꯟ ꯇꯧꯗꯕꯒꯤ ꯁꯨꯝ ꯑꯥꯏꯗꯤꯌꯥ ꯑꯃꯁꯨ ꯂꯩꯕ ꯃꯥꯜꯂꯦꯕꯀꯣ꯫ ꯍꯣꯏ, ꯍꯣꯏ꯫ ꯑꯗꯣ ꯑꯗꯨ ꯌꯦꯡꯃꯤꯟꯅ ꯌꯥꯏꯌꯦ, ꯑꯣꯖꯥ꯫ ꯑꯗꯨꯒ ꯋꯦꯁꯇꯨꯗꯤ ꯖꯦꯅꯔꯦꯜ ꯋꯦꯁ ꯑꯣꯏꯕ, ꯑꯗꯨꯒ ꯍꯥꯟꯕꯅ ꯌꯦꯜꯂꯣ ꯕꯦꯒꯇ ꯍꯥꯜꯂꯒ ꯂꯪꯊꯣꯛꯈꯤꯕ ꯌꯥꯎꯋꯦꯕ꯫ ꯑꯗꯨꯅ ꯑꯩꯈꯣꯏꯗ ꯐꯟꯒꯤ ꯀ꯭ꯔꯟꯆ ꯈꯔ ꯂꯩꯕꯅꯦ, ꯑꯗꯩ ꯃꯇꯝ ꯑꯃꯗ ꯇ꯭ꯔꯥꯟꯁꯄꯣꯔꯇꯦꯁꯟꯗ ꯂꯩꯇꯦ ꯂꯩꯇꯦꯅ ꯁꯄ꯭ꯂꯥꯏꯌꯔꯁꯤꯡꯅ ꯒ꯭ꯔꯤꯟ ꯕꯦꯒꯁꯦ ꯄꯤꯔꯛꯇꯕꯗꯒꯤ꯫ ꯍꯣꯏ꯫ ꯁꯤ ꯍꯧꯖꯤꯛ ꯑꯗꯨꯝ ꯌꯥꯔꯦꯗ, ꯏꯟꯁꯤꯅꯦꯇꯔꯅ ꯀꯔꯤꯅꯣ ꯈꯪꯗꯦ ꯑꯗꯣ꯫ ꯑꯗꯨ ꯖꯦꯅꯔꯦꯜ ꯋꯦꯁ ꯑꯣꯏꯔꯁꯨ ꯁꯨꯝ ꯁꯤꯗ ꯋꯦꯁ ꯁꯦꯒ꯭ꯔꯤꯒꯦꯁꯟ ꯆꯨꯝꯃꯦꯅ ꯅꯣꯏ ꯍꯥꯏꯔꯅꯨ, ꯌꯥꯔꯣꯏ ꯏꯕꯨꯡꯉꯣ꯫ ꯑꯩꯅꯁꯨ ꯀꯣ, ꯑꯗ ꯌꯥꯎꯔꯤꯕ ꯈꯣꯠꯂꯤꯕ ꯐꯨꯝꯕ ꯌꯥꯕ ꯄꯣꯠ ꯑꯃ ꯅꯠꯇꯦ꯫ ꯑꯗꯨꯅꯅꯦ꯫ ꯁꯣꯝꯗ ꯏꯟꯁꯤꯅꯦꯇꯔꯗꯨ ꯔꯣꯝꯗ ꯂꯥꯛꯑꯗꯤ ꯇꯧꯗꯣꯏꯅꯦꯕ, ꯏꯟꯁꯤꯅꯦꯇꯔꯗꯣ꯫ ꯁꯣꯝꯗ ꯅꯠꯇꯦ, ꯁꯤ ꯑꯗꯨ ꯌꯧꯕ ꯁꯦꯠꯇꯣ ꯑꯩꯅ ꯀꯩꯅꯣ ꯇꯧꯕꯅꯤꯗ, ꯀꯥꯈꯠꯂꯛꯀꯅꯤ, ꯃꯩ ꯐꯥꯏꯔ ꯀꯥꯈꯠꯂꯛꯀꯅꯤ, ꯀꯥꯈꯠꯂꯛꯀꯅꯦꯕ꯫ ꯁꯤꯗ ꯑꯩ ꯀꯩꯅꯣꯁꯤꯅ ꯁꯤꯒꯤ ꯅ꯭ꯌꯨ APC block ꯍꯥꯏ, ꯁꯤꯗ ꯗꯥꯏꯂꯥꯏꯁꯤꯁ ꯂꯩꯔꯦ, ꯑꯗꯒꯤ ꯀꯦꯖꯨꯋꯦꯜꯇꯤ ꯕ꯭ꯂꯣꯛꯁꯤꯒꯤ ꯀꯩꯅꯣꯁꯦ ꯁꯤꯗ ꯂꯥꯛꯑꯅꯤ꯫ ꯇꯧꯔꯒ, ꯑꯣꯀꯦ, ꯑꯣꯀꯦ꯫ ꯁꯤ ꯊꯥꯗꯔꯦ, ꯑꯣ, ꯁꯤ ꯊꯥꯗꯔꯦ, ꯁꯤ ꯊꯥꯗꯔꯦ꯫ ꯃꯊꯪ ꯑꯃꯨꯛ ꯑꯣꯟ ꯇꯧꯔꯣ, ꯑꯣꯟ ꯇꯧꯔꯣ꯫ ꯇꯣꯉꯥꯟ ꯇꯣꯉꯥꯟꯕ ꯍꯣꯁꯄꯤꯇꯥꯜꯁꯤꯡ, ꯏꯟꯁꯇꯤꯇ꯭ꯌꯨꯠꯁꯤꯡꯗ ꯆꯠꯅꯔꯝꯕ ꯀꯥꯡꯂꯣꯟ ꯀꯥꯏꯕ ꯊꯕꯛ ꯇꯧꯔꯝꯂꯒꯗꯨ ꯃꯗꯨ ꯆꯞ ꯆꯥꯅ ꯆꯠꯅ ꯀꯥꯡꯂꯣꯟ ꯀꯥꯏꯍꯟꯗꯅ ꯍꯥꯏꯇꯥꯔꯦ, ꯊꯕꯛ ꯄꯥꯏꯈꯠꯄꯤꯌꯨ꯫ ꯍꯤꯔꯝꯁꯤꯒꯤ ꯃꯇꯥꯡꯗ ꯄꯥꯎꯗꯝꯖꯔꯤꯕ ꯅꯥꯎꯔꯦꯝ ꯇꯅꯣꯔꯟꯖꯟ, ꯏꯆꯦꯜ ꯅ꯭ꯌꯨꯁ ꯅꯦꯠꯋꯥꯛ, ꯖꯦꯅꯤꯝꯁ, ꯄꯣꯔꯣꯝꯄꯥꯠ꯫